ꯃꯌꯥꯝ, ꯍꯧꯖꯤꯛꯀꯥꯟꯁꯦ ꯃꯅꯤꯄꯨꯔꯗꯒꯤ ꯌꯦꯟꯁꯥꯡ ꯌꯧꯔꯛꯄ ꯂꯦꯞꯇꯦꯀꯣ꯫ ꯑꯩ ꯁꯤ ꯌꯦꯟꯁꯥꯡꯒꯤ ꯚꯤꯗꯤꯑꯣꯁꯦ ꯅꯝꯃꯔꯣꯏꯒꯦ ꯍꯥꯏꯅ ꯈꯜꯂꯝꯕꯅꯦꯕꯀꯣ, ꯌꯦꯟꯁꯥꯡ ꯌꯧꯔꯛꯄ ꯈꯨꯗꯤꯡꯒꯤ ꯚꯤꯗꯤꯑꯣ ꯅꯝꯃ ꯊꯥꯒꯠꯂꯛꯑꯦ ꯈꯜꯂꯗ꯭ꯔꯅ꯫ ꯑꯗꯨꯕꯨ ꯃꯃꯥꯡꯒꯤ ꯌꯦꯟꯁꯥꯡꯒꯤ ꯚꯤꯗꯤꯑꯣ ꯊꯥꯒꯠꯄꯗꯣ ꯑꯗ ꯀꯃꯦꯟ ꯌꯥꯝ ꯄꯤꯔꯛꯄ ꯌꯥꯎꯋꯦꯕꯀꯣ꯫ ꯑꯗꯣ ꯀꯃꯦꯟꯁꯤꯡꯗꯣ ꯃꯤꯅ ꯂꯝ ꯂꯥꯞꯅ ꯄꯤꯖꯅꯤꯡꯗꯅ ꯄꯤꯔꯛꯏꯅꯦꯕꯀꯣ꯫ ꯃꯔꯨ ꯑꯅꯤꯗꯪ ꯄꯤꯔꯛꯑꯁꯨ ꯑꯩꯈꯣꯏꯗꯤ ꯌꯥꯝ ꯍꯔꯥꯎꯋꯦꯕ꯫ ꯃꯔꯨ ꯑꯅꯤꯗꯣ ꯑꯂꯨꯔꯥ ꯀꯔꯤꯔꯥ ꯍꯥꯞꯆꯤꯜꯂꯒ ꯊꯣꯡꯉꯒ ꯃꯔꯨ ꯑꯅꯤꯗꯨꯒꯤ ꯃꯍꯥꯎꯗꯣ ꯌꯥꯝ ꯍꯥꯎꯅ ꯆꯥꯖꯗꯣꯏꯅꯦꯕ, ꯍꯔꯥꯎꯋꯦꯕ꯫ ꯑꯗꯨꯒ ꯃꯌꯥꯝꯅ ꯈꯟꯊꯕꯤꯌꯣ ꯈꯔ ꯀꯃꯦꯟ ꯄꯤꯕ ꯀꯥꯟꯗꯀꯣ, ꯍꯥꯏꯗꯤ ꯃꯔꯨ ꯑꯅꯤꯗꯪꯅꯤ, ꯑꯍꯨꯝꯅꯤ, ꯑꯗꯨꯕꯨ ꯀꯃꯥꯏꯅꯣ ꯀꯩꯅꯣ ꯍꯥꯏꯕꯗꯣ ꯃꯌꯥꯝꯅ ꯀꯩꯁꯨ ꯈꯟꯗꯗꯅ ꯍꯥꯏꯕ ꯑꯣꯏꯔꯝꯕ ꯌꯥꯏꯑꯕꯀꯣ꯫ ꯑꯗꯨꯗꯣ ꯀꯩꯁꯨ ꯈꯟꯊꯗꯕ ꯋꯥꯍꯩ ꯈꯔꯅꯅꯦ ꯃꯤꯉꯣꯟꯗ ꯍꯔꯠ ꯑꯣꯏꯕꯅꯦ ꯍꯥꯏꯕꯁꯤꯁꯨ ꯈꯪꯕꯤꯌꯨꯀꯣ꯫ ꯄꯤꯔꯛꯏꯕ ꯃꯤꯗꯨꯁꯨ ꯐꯣꯟ ꯄꯥꯏꯔꯤꯕꯅꯦ ꯈꯪꯕꯤꯌꯣ꯫ ꯃꯌꯥꯝ ꯌꯦꯡꯉꯒ ꯅꯨꯡꯉꯥꯏꯈꯤꯔꯣꯏꯀꯣ꯫ ꯑꯗꯨꯒ ꯑꯩꯗꯤ ꯑꯃꯈꯛ ꯄꯤꯔꯛꯑꯁꯨ ꯍꯔꯥꯎꯋꯦꯕ ꯀꯣ꯫ ꯁꯤꯅꯦꯅ ꯍꯥꯏꯖꯅꯤꯡꯕ꯫ ꯑꯗꯣ ꯃꯣꯏ ꯂꯩꯈ꯭ꯔꯦ꯫ ꯑꯗꯨ ꯉꯁꯤꯒꯤꯁꯤꯗꯤ ꯀꯩ ꯀꯩꯅꯣ ꯍꯥꯏꯕꯗꯨ ꯌꯦꯡꯁꯤꯀꯣ꯫ ꯁꯤꯁꯨ ꯃꯔꯨ ꯑꯅꯤꯅꯤ ꯑꯍꯨꯝꯅꯤ ꯍꯥꯏꯔꯛꯀꯗꯣꯏꯔꯥ? ꯍꯥꯏꯅꯤꯡꯕ ꯍꯥꯏꯌꯣ, ꯑꯩꯗꯤ ꯍꯔꯥꯎꯕꯗ ꯂꯣꯏꯀꯣ꯫ ꯑꯗꯣ ꯍꯋꯥꯏꯕꯤꯒꯁꯦ ꯍꯔꯥꯎꯋꯦ꯫ ꯌꯣꯡꯆꯥꯛꯁꯨ ꯌꯥꯎꯔꯦ꯫ ꯁꯤ ꯌꯦꯡꯉꯨ, ꯑꯦꯔꯣꯄ꯭ꯂꯦꯟ ꯇꯣꯡꯉꯒ ꯂꯥꯛꯏꯅꯤ꯫ ꯁꯤ ꯌꯦꯡꯉꯨ, ꯁꯤ ꯀꯅꯥꯅ ꯍꯔꯥꯎꯔꯣꯏꯗꯣꯏꯅꯣꯕ? ꯃꯤꯅꯁꯨ ꯄꯤꯔꯛꯏꯅꯦꯕ꯫ ꯑꯗꯨꯒ ꯃꯁꯤꯡ ꯊꯤꯕ ꯄꯤꯔꯛꯏꯔꯥ, ꯃꯔꯨ ꯑꯅꯤꯈꯛꯅꯤ ꯑꯍꯨꯝꯈꯛꯅꯤ ꯍꯥꯏꯕꯗꯣ ꯍꯥꯏꯕꯤꯔꯛꯀꯅꯨꯀꯣ꯫ ꯇꯥꯏꯞ ꯇꯧꯗ꯭ꯔꯤꯉꯩꯗ ꯈꯟꯊꯔꯒ ꯇꯥꯏꯞ ꯇꯧꯕꯤꯔꯛꯑꯣ꯫ ꯁꯤ ꯈꯛꯇ ꯀꯥꯏꯅ ꯑꯃꯨꯛ ꯍꯥꯏꯔꯛꯀꯗꯣꯏꯅꯤ꯫ ꯁꯃꯨꯗ꯭ꯔ ꯂꯥꯜꯂꯒꯅꯦ ꯂꯥꯛꯏꯅꯤ꯫ ꯏꯌꯥꯏꯁꯤꯗ ꯌꯧꯔꯒ ꯌꯥꯝ ꯍꯔꯥꯎꯈ꯭ꯔꯖꯥꯠꯅꯤ ꯑꯩꯈꯣꯏꯗꯤ ꯑꯃ ꯑꯅꯤꯈꯛ ꯌꯧꯔꯛꯑꯁꯨ꯫ ꯌꯦꯅꯝꯁꯨ ꯌꯥꯎꯔꯤ꯫ ꯍꯔꯤꯕꯣꯞ ꯑꯃꯈꯛꯇꯅꯤꯒ ꯍꯥꯏꯔꯛꯀꯅꯤꯀꯣ꯫ ꯃꯤꯅꯅꯦ, ꯁꯤ ꯑꯩꯈꯣꯏ ꯏꯊꯟꯇ ꯅꯠꯇꯦꯕ ꯂꯩꯔꯤꯁꯦ, ꯃꯅꯤꯄꯨꯔ ꯐꯦꯃꯤꯂꯤ ꯃꯌꯥꯝ ꯂꯩꯌꯦꯕꯀꯣ꯫ ꯃꯣꯏꯁꯨ ꯐꯦꯃꯤꯂꯤꯗꯨꯒꯤꯅꯦ ꯁꯤ ꯃꯌꯥꯝꯁꯤꯡꯁꯦ ꯄꯤꯔꯤꯅꯦꯕ꯫ ꯊꯨꯡꯅꯕꯅ ꯐꯦꯃꯤꯂꯤ ꯀꯌꯥꯅꯣ? ꯐꯦꯃꯤꯂꯤ ꯇꯔꯦꯠ ꯅꯤꯄꯥꯜꯅꯦꯕ ꯂꯩꯁꯦ꯫ ꯐꯦꯃꯤꯂꯤ ꯇꯔꯦꯠ ꯅꯤꯄꯥꯜꯗ ꯁꯤ ꯑꯃꯃꯝ ꯄꯤꯈ꯭ꯔꯗꯤ ꯃꯌꯥꯝ, ꯃꯤꯗꯨꯒꯤ ꯀꯌꯥꯝ ꯆꯠꯂꯝꯒꯅꯤ ꯌꯦꯡꯉꯣ꯫ ꯑꯗꯨ ꯈꯟꯊꯧꯑꯣꯕ ꯃꯌꯥꯝ, ꯀꯃꯦꯟ ꯇꯥꯏꯞ ꯇꯧꯗ꯭ꯔꯤꯉꯩꯗ꯫